ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈꯤꯕ ꯃꯅꯤꯄꯨꯔꯤ ꯍꯔꯔ ꯁ꯭ꯇꯣꯔꯤ ꯂꯪꯆꯥꯛꯄꯤ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯚꯨꯃꯦꯁꯣꯔ ꯃꯊ꯭ꯋꯥꯏ ꯑꯗꯣ ꯅꯤꯛ ꯅꯤꯛ ꯂꯥꯎꯅ ꯂꯩꯔꯤꯉꯩ ꯃꯇꯝ ꯑꯗꯨꯗ ꯃꯥꯒꯤ ꯋꯥꯈꯜꯗ ꯂꯥꯏ ꯐꯠꯇꯕ ꯑꯃꯨꯕ ꯂꯥꯏ ꯊꯦꯡꯅꯔꯕꯗꯤ ꯑꯉꯧꯕ ꯂꯥꯏ ꯅꯤꯡꯁꯤꯡꯉꯨ ꯍꯥꯏꯕꯗꯣ ꯈꯪꯅꯤꯡ ꯅꯤꯡꯁꯤꯡꯂꯛꯈꯤ꯫ ꯑꯗꯨꯒ ꯉꯥꯏꯍꯥꯛꯁꯨ ꯃꯍꯥꯛ ꯀꯤꯃꯟꯕꯅ ꯚ꯭ꯔꯝ ꯆꯠꯂꯝꯃꯤ꯫ "ꯏꯁ, ꯀꯩꯅꯣ ꯑꯉꯧꯕ ꯂꯥꯏ ꯍꯥꯏꯁꯤꯕꯨ ꯀꯃꯥꯏ ꯇꯧꯕꯖꯥꯠꯅꯣ? ꯁꯥꯔꯣꯏ ꯉꯥꯔꯣꯏ ꯅꯨꯄꯤ ꯑꯃ ꯊꯦꯡꯅꯔꯤꯁꯤꯅ ꯑꯍꯥꯟꯕꯅꯤ ꯂꯥꯏ ꯎꯔꯤꯁꯤ꯫ ꯀꯔꯝ ꯀꯔꯝꯕ ꯂꯥꯏꯁꯤꯡꯅ ꯑꯉꯧꯕ ꯑꯣꯏꯔꯕꯖꯥꯠꯅꯣ ꯇꯧꯔꯤꯕꯁꯤꯕꯨ? ꯂꯩꯔꯦ, ꯂꯩꯔꯦ꯫ ꯂꯥꯏꯒꯤꯗꯤ ꯃꯃꯤꯡ ꯌꯥꯝꯅ ꯂꯩ ꯍꯥꯏꯕꯅꯤ꯫ ꯑꯩ ꯑꯃ ꯍꯦꯛꯇ ꯁꯣꯟꯖꯤꯜꯂꯒꯦ꯫" "ꯀꯔꯤ ꯁꯣꯟꯅꯤ?" "ꯂꯩꯔꯦ, ꯂꯩꯔꯦ꯫" ꯑꯁꯨꯝꯅ ꯈꯜꯂꯗꯨꯅ ꯃꯈꯣꯜ ꯊꯣꯛꯅ ꯃꯨꯔꯨꯝ ꯃꯨꯔꯨꯝ, "ꯂꯥꯏꯉꯧ, ꯂꯥꯏꯉꯧ, ꯂꯥꯏ ꯑꯉꯧꯕ, ꯂꯥꯏ ꯑꯉꯧꯕ" ꯍꯥꯏꯅ ꯁꯣꯜꯂꯛꯏ꯫ ꯃꯍꯥꯛꯅ ꯑꯁꯨꯝꯅ ꯁꯣꯜꯂꯨꯕꯗꯒꯤ ꯃꯅꯥꯛꯇ ꯂꯩꯔꯤꯕ ꯂꯪꯆꯥꯛꯄꯤ ꯑꯗꯣ ꯍꯥꯟꯅꯒꯨꯝ ꯌꯥꯝꯅ ꯅꯨꯡꯁꯤꯕ ꯃꯤꯅꯣꯛ ꯑꯃ ꯅꯣꯛꯂꯒ ꯏꯪ ꯏꯪ ꯂꯥꯎꯕ ꯈꯣꯟꯖꯦꯜ ꯑꯃꯗ ꯑꯃꯨꯛ ꯍꯥꯏꯔꯛꯈꯤ, "ꯏꯕꯨꯡ, ꯀꯔꯤꯅꯣ ꯇꯧꯔꯤꯕꯗꯨꯕꯣ? ꯀꯩꯗꯧꯔꯒꯦ? ꯅꯇꯣꯝꯗ ꯃꯨꯔꯨꯝ ꯃꯨꯔꯨꯝ ꯁꯣꯜꯂꯤꯕꯗꯨꯕꯣ? ꯂꯥꯏꯗ ꯂꯥꯏꯉꯧ ꯀꯧꯕ ꯑꯃꯠꯇ ꯂꯩꯇꯤꯌꯦ꯫" ꯃꯁꯤꯗ ꯚꯨꯃꯦꯁꯣꯔꯅ ꯑꯃꯨꯛ ꯈꯨꯝꯃꯤ, "ꯍꯥ, ꯂꯩꯇꯕ꯭ꯔꯥ? ꯑꯗꯨꯗꯤ ꯂꯥꯏ ꯑꯉꯧꯕꯁꯤꯗꯤ ꯀꯔꯤ ꯃꯃꯤꯡ ꯀꯧꯒꯦ? ꯅꯪ ꯈꯪꯕ꯭ꯔꯣ?" ꯑꯁꯨꯝꯅ ꯍꯥꯏꯔꯒ ꯃꯇꯣꯝꯇ ꯃꯈꯨꯠꯅ ꯃꯆꯤꯟ ꯑꯗꯣ ꯃꯦꯟꯗꯨꯅ ꯂꯩ꯫ ꯃꯍꯥꯛꯅ ꯑꯁꯤ ꯍꯥꯏꯔꯨꯕꯗꯒꯤ ꯂꯪꯆꯥꯛ ꯆꯥꯛꯂꯤꯕ ꯇꯔꯦꯡ ꯃꯈꯣꯜ ꯑꯗꯣ ꯀꯥ ꯍꯦꯟꯅ ꯍꯧꯒꯠꯂꯛꯏ꯫ ꯃꯐꯝ ꯑꯗꯨꯋꯥꯏꯗ ꯈꯪꯍꯧꯗꯅ ꯑꯁꯥꯕ ꯎꯐꯨꯜ ꯆꯦꯟꯕ ꯅꯨꯡꯁꯤꯠ ꯀꯟꯅ ꯁꯤꯠꯂꯛꯏ ꯑꯃꯗꯤ ꯈꯣꯡꯅꯥꯡꯁꯤꯡ ꯑꯗꯨꯁꯨ ꯁꯞꯇ꯭ꯔ ꯑꯃꯒ ꯂꯣꯏꯅꯅ ꯃꯁꯥ ꯃꯔꯦꯡꯁꯤꯡ ꯑꯗꯣ ꯐꯔ ꯐꯔ ꯅꯣꯝꯂꯤ꯫ ꯃꯈꯣꯜꯁꯤꯡ ꯑꯗꯨ ꯇꯥꯕꯗ ꯚꯨꯃꯦꯁꯣꯔ ꯀꯤꯃꯟꯕꯅ ꯃꯃꯤꯠ ꯆꯦꯠꯆꯦꯠ ꯎꯏꯁꯤꯟ, ꯃꯄꯤ ꯆꯗꯨꯝ ꯆꯗꯨꯝ ꯇꯥꯗꯨꯅ ꯃꯈꯣꯜ ꯊꯣꯛꯅ ꯀꯞꯂꯛꯂꯤ ꯑꯃꯗꯤ ꯃꯍꯥꯛ ꯃꯄꯥꯟꯁꯨ ꯊꯣꯛꯆꯤꯜꯂꯤ꯫ ꯃꯍꯥꯛꯅ ꯑꯁꯨꯝ ꯇꯧꯕꯗꯒꯤ ꯇꯧꯔꯝꯕ ꯁꯞꯇ꯭ꯔ ꯑꯗꯣ ꯇꯞꯅ ꯇꯞꯅ ꯂꯦꯞꯈ꯭ꯔꯦ꯫ ꯑꯗꯨꯒ ꯂꯪ ꯆꯥꯛꯂꯝꯕ ꯇꯔꯦꯡ ꯃꯈꯣꯜ ꯑꯗꯨꯁꯨ ꯇꯞꯅ ꯇꯞꯅ ꯂꯥꯞꯊꯣꯛꯈꯤꯗꯨꯅ ꯁꯨꯡꯇꯥ ꯇꯥꯈꯤꯗ꯭ꯔꯦ꯫ ꯍꯧꯖꯤꯛꯇꯤ ꯃꯐꯝ ꯑꯗꯣ ꯎꯟ ꯋꯥꯏꯃꯨꯛ ꯆꯤꯛꯈ꯭ꯔꯦ꯫ ꯀꯔꯤꯁꯨ ꯈꯣꯟꯖꯦꯜ ꯇꯥꯗ꯭ꯔꯦ꯫ ꯂꯦꯝꯍꯧꯔꯤꯕ ꯍꯥꯏꯕꯕꯨ ꯃꯥꯒꯤ ꯀꯞꯄꯒꯤ ꯈꯣꯟꯖꯦꯜ ꯑꯗꯨꯈꯛ ꯉꯥꯏꯔꯦ꯫ ꯑꯁꯣꯝꯗꯁꯨ ꯐꯃꯨꯡꯗ ꯍꯤꯞꯇꯨꯅ ꯂꯩꯔꯤꯕ ꯃꯃꯥ ꯁꯈꯤ ꯑꯗꯣ ꯃꯆꯥꯅ ꯃꯄꯥꯜ ꯊꯣꯛꯈꯤꯕ ꯑꯗꯣ ꯍꯟꯖꯤꯟꯃꯜꯂꯛꯇꯦ, ꯀꯨꯏꯃꯟꯈ꯭ꯔꯦ ꯍꯥꯏꯅꯗꯤ ꯈꯜꯂꯤ, ꯑꯗꯨꯕꯨ ꯊꯣꯏꯅ ꯍꯦꯟꯅ ꯐꯠꯇꯅꯗꯤ ꯈꯟꯗꯦ꯫ ꯃꯆꯥꯒ ꯈꯪꯅꯖꯕꯤ ꯅꯨꯄꯤ ꯑꯗꯨꯒ ꯃꯣꯕꯥꯏꯜꯗ ꯋꯥꯔꯤ ꯁꯥꯔꯒ ꯂꯩꯈ꯭ꯔꯕ ꯖꯥꯠꯂꯥ ꯍꯥꯏꯅ ꯈꯜꯂꯤ꯫ ꯑꯗꯨꯕꯨ ꯀꯨꯏꯃꯜꯂꯛꯄ ꯑꯗꯨꯗ ꯊꯦꯡꯂꯦ, ꯀꯧꯁꯤꯜꯂꯨꯒꯦ ꯍꯥꯏꯅ ꯃꯄꯥꯜꯗ ꯃꯩ ꯊꯥꯜꯂꯒ ꯊꯣꯡ ꯍꯥꯡꯗꯨꯅ ꯃꯄꯥꯜꯗ ꯌꯦꯡꯂꯛꯄꯗꯗꯤ ꯉꯍꯥꯟ ꯃꯈꯩꯗꯤ ꯁꯨꯃꯥꯡꯗ ꯀꯣꯏꯆꯠ ꯆꯠꯇꯨꯅ ꯃꯣꯕꯥꯏꯜꯗ ꯋꯥꯔꯤ ꯁꯥꯗꯨꯅ ꯂꯩꯔꯝꯕꯅꯤ꯫ ꯑꯗꯨꯕꯨ ꯉꯁꯤꯗꯤ ꯂꯩꯔꯝꯗ꯭ꯔꯦ꯫ ꯃꯃꯥ ꯑꯗꯣ ꯃꯄꯥꯜ ꯊꯣꯛꯇꯨꯅ ꯌꯦꯅꯈꯥꯗ ꯆꯠꯇꯨꯅ ꯌꯦꯡꯉꯤ꯫ ꯃꯁꯤꯗꯗꯤ ꯃꯆꯥꯗꯤ ꯂꯩꯔꯝꯗꯦ꯫ ꯇꯣꯏꯂꯦꯠꯇ ꯆꯪꯗꯨꯅ ꯌꯦꯡꯉꯤ, ꯑꯗꯨꯗꯁꯨ ꯂꯩꯔꯝꯗ꯭ꯔꯦ꯫ ꯊꯣꯡꯒꯥꯜ ꯐꯥꯎꯕ ꯊꯣꯛꯇꯨꯅ ꯌꯦꯡꯂꯨꯔꯦ, ꯑꯗꯨꯗꯁꯨ ꯂꯩꯇꯕꯗꯒꯤ ꯏꯃꯨꯡꯗ ꯄ꯭ꯔꯞ ꯄ꯭ꯔꯞ ꯆꯪꯁꯤꯜꯂꯛꯇꯨꯅ ꯐꯃꯨꯡꯗ ꯅꯨꯡꯉꯥꯏꯅ ꯇꯨꯝꯗꯨꯅ ꯂꯩꯔꯤꯕ ꯃꯆꯥꯅꯨꯄꯤ ꯇꯝꯐꯥꯕꯨ ꯍꯧꯗꯣꯔꯛꯏ꯫ "ꯇꯝꯐꯥ, ꯇꯝꯐꯥ, ꯇꯥꯕ꯭ꯔꯣ ꯅꯪꯕꯣ? ꯅꯃꯤꯠꯇꯣ ꯑꯝꯇ ꯁꯤꯡꯉꯨꯅꯦ꯫ ꯅꯕꯨꯡꯗꯣ ꯐꯣꯟ ꯑꯝꯇ ꯇꯧꯅꯦ ꯅꯪꯕꯣ꯫" ꯇꯝꯐꯥꯁꯨ ꯅꯨꯡꯉꯥꯏꯅ ꯇꯨꯝꯈꯤꯕ ꯑꯣꯏꯕꯅ ꯑꯃꯨꯛ ꯑꯅꯤꯔꯛ ꯀꯧꯕꯗꯗꯤ ꯇꯥꯗꯦ, ꯑꯗꯨꯕꯨ ꯈꯔ ꯇꯣꯏꯅ ꯀꯧꯁꯤꯜꯂꯛꯂꯕꯗꯨꯗꯗꯤ ꯇꯥꯔꯗꯨꯅ ꯃꯃꯤꯠ ꯐꯥꯛꯂꯤ ꯐꯥꯛꯂꯤ ꯍꯧꯒꯠꯂꯛꯏ꯫ ꯃꯔꯣꯟ ꯏꯐꯥꯏ ꯐꯥꯏꯅ ꯈꯨꯝꯂꯛꯏ꯫ "ꯏꯃꯥ, ꯀꯩꯗꯧꯔꯒꯦ? ꯃꯤꯅ ꯅꯨꯡꯉꯥꯏꯅ ꯇꯨꯝꯂꯤꯉꯩꯁꯤꯗ ꯄꯪꯀꯧꯗ ꯀꯧꯋꯦꯕ꯫ ꯌꯥꯝ ꯌꯦꯠꯂꯤꯀꯣ, ꯉꯥꯏꯍꯥꯛꯇ ꯇꯨꯝꯈꯤꯒꯦ ꯑꯩ꯫" ꯃꯁꯤꯗ ꯃꯃꯥꯅ, "ꯍꯦ, ꯌꯦꯠꯄ ꯅꯠꯇꯦꯅꯦ꯫ ꯅꯕꯨꯡꯗꯣ ꯊꯥꯕꯜ ꯆꯠꯂꯨꯕꯗꯣ ꯍꯜꯂꯛꯈ꯭ꯔꯕꯅꯤ꯫ ꯑꯗꯣ ꯃꯄꯥꯜ ꯊꯣꯛꯈꯤꯕꯗꯒꯤ ꯆꯪꯉꯛꯇ꯭ꯔꯦ꯫ ꯑꯩꯁꯦ ꯊꯣꯛꯂꯒꯁꯨ ꯌꯦꯡꯂꯨꯔꯕꯅꯤ꯫ ꯂꯩꯍꯧꯗꯦ ꯍꯥꯏꯕ ꯅꯪꯕꯣ꯫" ꯃꯃꯥꯒꯤ ꯋꯥꯍꯩ ꯑꯗꯨꯗ ꯇꯝꯐꯥꯗꯣ ꯃꯃꯤꯠ ꯈꯔ ꯁꯤꯡꯂꯛꯏ꯫ ꯑꯗꯨꯕꯨ ꯍꯀꯥꯝ ꯋꯥ ꯋꯥ ꯆꯜꯂꯗꯨꯅ ꯍꯥꯏꯔꯛꯏ, "ꯏꯃꯥ, ꯉꯁꯥꯏꯗꯒꯤ ꯊꯥꯕꯜ ꯆꯠꯂꯨꯕꯒꯤ ꯃꯇꯨꯒ ꯋꯥꯔꯤ ꯁꯥꯟꯅꯔꯝꯂꯔꯣꯏ꯫ ꯑꯗꯨꯒꯤ ꯁꯥꯟꯅꯔꯝꯅꯤ ꯑꯁ꯭ꯋꯥꯏꯗ꯫" ꯃꯁꯤꯗ ꯁꯈꯤꯅ ꯃꯆꯥ ꯇꯝꯐꯥꯒꯤ ꯃꯀꯣꯛꯇ ꯀꯥꯛꯁꯤ ꯍꯛꯇꯨꯅ ꯍꯥꯏꯔꯛꯏ, "ꯑꯩꯁꯨ ꯑꯗꯨꯝꯅ ꯈꯟꯗꯅ ꯌꯦꯡꯂꯨꯔꯕꯅꯤ꯫ ꯊꯣꯡꯒꯥꯜ ꯐꯥꯎꯕ ꯌꯧꯔꯨꯔꯦ꯫ ꯐꯣꯟꯗꯣ ꯑꯃꯨꯛꯇ ꯇꯧ ꯍꯥꯏꯕ, ꯂꯩꯍꯧꯗꯦ ꯍꯥꯏꯕ ꯅꯪꯕꯣ꯫" ꯃꯁꯤꯗꯒꯤ ꯇꯝꯐꯥꯗꯣ ꯃꯆꯤꯟ ꯏꯄꯣꯝ ꯄꯣꯝꯗꯨꯅ ꯃꯕꯨꯡꯗ ꯀꯣꯜ ꯇꯧꯏ꯫ ꯔꯤꯡꯇꯣꯟꯒꯤ ꯃꯈꯣꯜ ꯑꯗꯣ ꯃꯕꯨꯡꯒꯤ ꯀꯥꯗꯒꯤ ꯇꯥꯔꯛꯈꯤ꯫ ꯃꯈꯣꯜ ꯑꯗꯨ ꯇꯥꯕꯗ ꯃꯃꯥꯅ, "ꯍꯩꯃꯥ, ꯃꯥꯒꯤ ꯐꯣꯟꯗꯤ ꯁꯤꯗ ꯂꯩꯅꯦ꯫ ꯀꯗꯥꯏꯗ ꯆꯠꯈ꯭ꯔꯕꯖꯥꯠꯅꯣ? ꯂꯥꯏꯅꯒ ꯆꯦꯟꯈ꯭ꯔꯕꯖꯥꯠꯂꯣ ꯃꯤ? ꯑꯁ꯭ꯋꯥꯏ ꯐꯥꯎꯕ ꯃꯩ ꯄꯥꯏꯔꯒ ꯌꯦꯡꯂꯨꯁꯤꯔ ꯇꯝꯐꯥ? ꯂꯥꯏꯅ ꯆꯦꯜꯂꯁꯨ ꯄꯪꯂꯥꯞ ꯂꯥꯞꯅꯗꯤ ꯆꯦꯜꯂꯝꯈꯤꯔꯣꯏ꯫ ꯅꯕꯨꯡꯗꯣ ꯅꯤꯡꯊꯝꯊꯥ ꯍꯧꯔꯛꯄꯗꯒꯤꯅꯦ ꯍꯧꯖꯤꯛ ꯐꯥꯎꯕ ꯏꯔꯨꯖꯗ꯭ꯔꯤꯕꯅꯤ꯫ ꯌꯥꯝ ꯂꯥꯞꯅꯗꯤ ꯀꯩꯁꯨ ꯆꯦꯟꯕ ꯉꯝꯂꯣꯏ ꯂꯥꯏꯅ꯫" ꯃꯁꯤꯗ ꯃꯆꯥꯅꯨꯄꯤꯅ ꯈꯨꯝꯂꯛꯏ, "ꯑꯁ, ꯌꯥꯝ ꯇꯥꯅꯤꯡꯗ꯭ꯔꯦ ꯏꯃꯥ ꯅꯪ꯫ ꯑꯩꯈꯣꯏ ꯗꯗꯥꯗꯣ ꯃꯃꯥꯟꯅꯕꯒꯤ ꯃꯌꯨꯝꯗ ꯑꯍꯤꯡꯒ ꯄꯪꯂꯦꯛꯇ ꯂꯦꯛꯏꯗꯨꯗꯤ꯫ ꯑꯗ ꯂꯦꯛꯄ ꯆꯠꯂꯝꯒꯅꯤ꯫ ꯀꯩꯝ ꯋꯥꯔꯨꯅꯨ꯫ ꯅꯆꯥ ꯁꯛꯇꯥꯗꯣ ꯂꯥꯏꯅꯒ ꯄꯥꯝꯂꯣꯏ꯫ ꯂꯥꯏꯅ ꯆꯦꯟꯕ ꯀꯩꯁꯨ ꯉꯝꯂꯣꯏꯕ꯫ ꯋꯥꯊꯤ ꯋꯥꯔꯦꯝ꯫" ꯃꯗꯨꯗ ꯃꯃꯥ ꯁꯈꯤꯅ, "ꯂꯦꯛꯄꯕꯨꯗꯤ ꯂꯦꯛꯑꯣ, ꯑꯗ ꯍꯥꯏꯔꯝꯕꯗꯤ ꯌꯥꯏꯗꯅ꯫" ꯃꯁꯤꯗ ꯇꯝꯐꯥꯅ, "ꯅꯆꯥꯅꯨꯄꯥꯗꯣ ꯅꯪꯗꯧꯅ ꯁꯣꯅꯣ ꯆꯨꯕꯅꯤ, ꯑꯗꯨꯅ ꯑꯣꯏꯔꯝꯅꯤ꯫ ꯑꯩ ꯇꯨꯝꯂꯦ꯫" ꯑꯁꯤ ꯍꯥꯏꯔꯝꯂꯒ ꯇꯝꯐꯥ ꯃꯃꯥꯏ ꯂꯨꯛꯊꯗꯨꯅ ꯇꯨꯝꯈ꯭ꯔꯦ꯫ ꯁꯈꯤꯁꯨ ꯃꯃꯥꯟꯅꯕ ꯍꯣꯏꯗ ꯂꯩꯖꯔꯝꯂꯅꯤ ꯈꯜꯂꯒ ꯍꯥꯡꯗꯣꯛꯂꯝꯕ ꯊꯣꯡ ꯑꯗꯣ ꯊꯤꯡꯖꯤꯜꯂꯝꯂꯒ ꯃꯆꯥꯅꯨꯄꯤꯒꯤ ꯃꯅꯥꯛꯇ ꯍꯤꯞꯊꯔꯒ ꯂꯩꯈ꯭ꯔꯦ꯫ ꯁꯣꯝꯗ ꯚꯨꯃꯦꯁꯣꯔꯗꯤ ꯊꯦꯡꯒꯨꯒꯨꯝꯅ ꯃꯃꯥꯏ ꯂꯣꯠꯁꯤꯜꯂꯒ ꯇꯨꯕꯛ ꯇꯥꯁꯤꯟꯗꯨꯅ ꯂꯩꯔꯤ꯫ ꯎꯆꯦꯛ ꯋꯥꯌꯥꯁꯤꯡꯅ ꯈꯣꯡꯕꯒꯤ ꯃꯈꯣꯜꯁꯨ ꯇꯥꯔꯛꯂꯤ꯫ ꯐꯅ ꯀꯨꯏꯔꯕ ꯐꯥꯎꯕ ꯂꯪꯆꯥꯛꯄꯤꯒꯤ ꯁꯥꯃꯤꯟ ꯐꯪꯂꯛꯇꯕ, ꯀꯔꯤꯁꯨ ꯇꯧꯔꯛꯇꯕ ꯑꯗꯨꯗ ꯃꯍꯥꯛ ꯃꯃꯥꯏ ꯑꯗꯣ ꯇꯞꯅ ꯑꯣꯟꯈꯠꯂꯛꯏ꯫ ꯃꯇꯝ ꯑꯗꯨꯗꯗꯤ ꯅꯣꯡ ꯉꯥꯝꯄꯨꯡ ꯉꯥꯝꯄꯨꯡ ꯇꯧꯔꯝꯂꯤ꯫ ꯑꯀꯣꯏꯕꯗꯨꯗ ꯀꯣꯏꯌꯦꯡ ꯌꯦꯡꯉꯤ, ꯀꯅꯥꯁꯨ ꯂꯩꯔꯝꯗꯦ꯫ ꯈꯣꯡꯅꯥꯡꯁꯤꯡ ꯑꯗꯨꯁꯨ ꯃꯔꯨ ꯂꯨꯛꯅ ꯇꯨꯃꯤꯟ ꯇꯨꯃꯤꯟ ꯂꯦꯞꯇꯨꯅ ꯂꯩꯔꯝꯃꯤ꯫ ꯃꯍꯥꯛ ꯃꯇꯣꯝꯇ ꯑꯃꯨꯛꯁꯨ ꯈꯟꯖꯩ, "ꯅꯣꯡꯉꯥꯜꯂꯛꯄꯁꯤꯗ ꯂꯪꯆꯥꯛꯄꯤ ꯑꯗꯣ ꯃꯥꯡꯈ꯭ꯔꯖꯥꯠꯂꯥ? ꯐꯅ ꯀꯨꯏꯅꯗꯤ ꯃꯥꯒ ꯂꯩꯃꯤꯟꯅꯈꯤꯕꯅꯤ꯫ ꯑꯗ ꯃꯍꯥꯛꯅ ꯑꯩꯉꯣꯟꯗ ꯀꯔꯤꯁꯨ ꯇꯧꯔꯝꯗ꯭ꯔꯤꯕ ꯑꯗꯨꯅ ꯀꯔꯤꯒꯤ ꯑꯣꯏꯔꯖꯥꯠꯅꯣ? ꯑꯗꯨꯛ ꯁꯥꯊꯤꯈ꯭ꯔꯕ ꯂꯥꯏ ꯐꯠꯇꯕꯤ ꯑꯗꯨꯅ ꯀꯔꯤꯝ ꯇꯧꯔꯛꯂꯣꯏ ꯍꯥꯏꯕꯁꯤ ꯊꯥꯖꯗꯦꯗ꯫ ꯅꯠꯇ꯭ꯔꯒꯅ ꯉꯔꯥꯡ ꯊꯥꯕꯜ ꯆꯠꯂꯝꯗꯥꯏꯗ ꯌꯣꯠꯈꯤꯕ ꯃꯍꯤ ꯃꯅꯥꯏꯗꯨꯒꯤ ꯅꯤꯁꯥ ꯄꯥꯜꯂꯛꯇꯨꯅ ꯎꯔꯤꯕ ꯖꯥꯠꯂꯥ ꯑꯩꯅ? ꯑꯁ, ꯒ꯭ꯌꯥꯟꯒ ꯇꯥꯗꯦꯗ꯫ ꯍꯣꯏꯅꯦ, ꯍꯧꯖꯤꯛ ꯃꯇꯝꯁꯤꯗꯕꯨ ꯀꯗꯥꯏꯗꯒꯤ ꯂꯥꯏ ꯇꯤꯟ ꯐꯠꯇꯕꯅꯣꯗ? ꯀꯔꯤꯒꯨꯝꯕ ꯊꯦꯡꯅꯔꯁꯨ ꯑꯩꯕꯨ ꯍꯤꯡꯅ ꯊꯝꯂꯝꯂꯣꯏꯕ꯫ ꯅꯤꯁꯥ ꯄꯥꯜꯂꯛꯇꯨꯅ ꯄꯪꯎꯗ ꯎꯕ ꯑꯣꯏꯔ ꯃꯥꯜꯂꯦꯗ꯫ ꯑꯩ ꯁꯤꯗꯤꯕ!" ꯑꯁꯨꯝꯅ ꯈꯜꯂꯨꯕꯗ ꯚꯨꯃꯦꯁꯣꯔ ꯉꯁꯥꯏ ꯃꯈꯩ ꯀꯤꯔꯝꯕ ꯑꯗꯣ ꯅꯦꯝꯊꯈ꯭ꯔꯦ꯫ ꯀꯔꯤꯁꯨ ꯊꯣꯏꯗꯣꯛꯄ ꯈꯟꯖꯤꯜꯂꯨꯗꯅ ꯃꯐꯝ ꯑꯗꯣ ꯊꯥꯗꯣꯛꯂꯝꯂꯒ ꯃꯌꯨꯝ ꯇꯝꯅ ꯍꯟꯅ ꯌꯦꯡꯂꯝꯗꯅ ꯄꯔꯞ ꯄꯔꯞ ꯂꯥꯛꯏ꯫ ꯃꯌꯨꯝ ꯌꯧꯔꯕꯗ ꯊꯣꯡ ꯂꯣꯟꯁꯤꯟꯗꯨꯅ ꯂꯩꯔꯝꯕ ꯑꯗꯣ ꯎꯕꯗ ꯇꯨꯃꯤꯟꯅ ꯑꯗꯥꯏꯗ ꯐꯝꯂꯒ ꯂꯩꯔꯁꯤꯔꯥ ꯈꯜꯂꯤ꯫ ꯑꯗꯨꯕꯨ ꯃꯍꯥꯛ ꯃꯁꯥ ꯑꯗꯣ ꯄꯨꯡꯇꯦꯛ ꯇꯦꯛꯂꯝꯃꯤ꯫ ꯑꯗꯨꯅ ꯐꯃꯨꯡꯗ ꯉꯥꯏꯍꯥꯛ ꯄꯣꯊꯥꯕ ꯄꯥꯝꯂꯝꯃꯤ꯫ ꯃꯁꯤꯗꯒꯤ ꯇꯟꯅ ꯇꯟꯅ ꯊꯣꯡ ꯑꯗꯣ ꯊꯤꯜꯂꯒ ꯃꯃꯥ ꯑꯃꯗꯤ ꯃꯆꯟꯅꯨꯄꯤ ꯇꯝꯐꯥꯕꯨ ꯀꯧꯔꯝꯃꯤ꯫ "ꯏꯃꯥ, ꯏꯃꯥ, ꯊꯣꯡ ꯍꯥꯡꯉꯨ꯫ ꯇꯝꯐꯥ, ꯁꯦ ꯊꯣꯡ ꯍꯥꯡꯉꯣ, ꯊꯣꯡ ꯍꯥꯡꯉꯣ ꯍꯥꯏꯕꯅꯦ!" ꯑꯁꯨꯝꯅ ꯍꯟꯖꯤꯟ ꯍꯟꯖꯤꯟ ꯀꯧꯕꯗꯗꯤ ꯃꯃꯥꯅ ꯇꯥꯔꯗꯨꯅ ꯎꯏꯔꯨꯝ ꯎꯏꯔꯨꯝ ꯊꯣꯛꯂꯛꯇꯨꯅ ꯊꯣꯡ ꯑꯗꯨ ꯍꯥꯡꯗꯣꯔꯛꯏ꯫ ꯑꯗꯨꯒ ꯍꯥꯏꯔꯛꯏ, "ꯏꯕꯨꯡꯉꯣ, ꯅꯪꯗꯤ ꯁꯥꯒ ꯁꯥ ꯑꯁꯦꯡꯕꯅꯤꯅꯦ꯫ ꯅꯨꯃꯤꯗꯥꯡ ꯀꯣꯏꯆꯠ ꯆꯠꯂꯨꯔꯒ ꯍꯟꯖꯤꯜꯂꯛꯂꯤꯕꯅꯦꯕ꯫ ꯍꯣꯔꯦꯟ ꯆꯥꯛ ꯆꯥꯔꯝꯗꯥꯏꯗ ꯑꯣꯏꯅ ꯆꯪꯂꯛꯂꯕꯗꯤꯅꯦ, ꯈꯔ ꯍꯦꯛ ꯐꯗꯧꯕ꯫" ꯃꯁꯤꯗ ꯚꯨꯃꯦꯁꯣꯔꯅ, "ꯑꯩꯈꯣꯏ ꯏꯃꯥꯁꯤꯃꯕ ꯈꯪꯕ꯭ꯔꯥ ꯈꯪꯗꯕ꯭ꯔꯥ ꯄꯉꯥꯡꯗ ꯉꯥꯡꯉꯦꯕ꯫" ꯑꯁꯤ ꯍꯥꯏꯔꯝꯂꯒ ꯊꯨꯅꯃꯛ ꯏꯃꯨꯡꯗ ꯆꯪꯂꯛꯇꯨꯅ ꯃꯥꯒꯤ ꯀꯥꯗ ꯆꯪꯗꯨꯅ ꯍꯤꯞꯊꯈ꯭ꯔꯦ꯫ ꯀꯣꯛꯀ ꯃꯣꯟꯒ ꯍꯦꯛ ꯁꯝꯅꯕꯒ ꯏꯁꯤ ꯁꯤꯅ ꯇꯨꯝꯊꯈ꯭ꯔꯦ꯫ ꯃꯃꯥ ꯁꯈꯤꯁꯨ ꯃꯨꯔꯨꯝ ꯃꯨꯔꯨꯝ ꯁꯣꯟꯗꯨꯅ ꯑꯌꯨꯛꯀꯤ ꯌꯨꯝꯒꯤ ꯅꯨꯄꯤ ꯑꯣꯏꯕꯒꯤ ꯃꯊꯧ ꯇꯧꯕ ꯍꯧꯈ꯭ꯔꯦ꯫ ꯚꯨꯃꯦꯁꯣꯔ ꯈꯣꯔꯣ ꯈꯣꯔꯣ ꯅꯥꯈꯣꯛꯇꯨꯅ ꯌꯥꯝꯅ ꯅꯨꯡꯉꯥꯏꯅ ꯇꯨꯝꯂꯤ꯫ ꯃꯃꯥ ꯁꯈꯤ ꯆꯪꯂꯛꯇꯨꯅ ꯐꯩꯖꯨꯞ ꯑꯗꯣ ꯐꯠ ꯂꯥꯎꯅ ꯍꯥꯏꯗꯣꯔꯛꯂꯒ ꯈꯣꯟꯖꯥꯎ ꯊꯥꯗꯔꯛꯂꯤ꯫ "ꯍꯧꯖꯤꯛꯁꯦ ꯄꯨꯡ 12 ꯇꯥꯒꯗꯧꯔꯦ꯫ ꯁꯥꯔꯀꯥꯟꯁꯤꯗ ꯐꯩꯖꯨꯞꯇꯣ ꯁꯨꯞꯆꯤꯜꯂꯒ ꯇꯨꯝꯂꯒ ꯂꯩꯔꯤꯗꯨꯕꯨ ꯁꯤꯔꯕ꯭ꯔꯣ? ꯈꯥ ꯋꯥꯡ ꯂꯥꯡꯅꯔꯤꯕ ꯃꯌꯥꯝ ꯑꯁꯤ ꯇꯥꯗꯕ꯭ꯔꯣ ꯍꯥꯏꯕꯅꯤꯗ꯫ ꯅꯈꯣꯏꯗ ꯉꯥꯡꯕꯗꯅꯦ ꯃꯤ ꯃꯆꯥ ꯁꯤꯡꯉꯤ꯫" ꯃꯃꯥꯅ ꯑꯗꯨꯝꯅ ꯃꯅꯥꯛꯇ ꯈꯣꯟꯖꯥꯎ ꯊꯥꯗꯨꯅ ꯏꯁꯧ ꯂꯥꯡꯂꯛꯄ ꯑꯗꯨꯗ ꯚꯨꯃꯦꯁꯣꯔ ꯅꯨꯡꯉꯥꯏꯅ ꯇꯨꯝꯂꯝꯕ ꯑꯗꯣ ꯀꯥꯏꯔꯦ꯫ ꯍꯀꯥꯝ ꯋꯥ ꯋꯥ ꯆꯜꯂꯗꯨꯅ ꯃꯁꯥ ꯑꯗꯣ ꯇꯤꯡꯂꯤ ꯌꯥꯡꯂꯤ ꯊꯦꯛꯂꯒ ꯈꯣꯟꯖꯦꯜ ꯐꯥꯏꯔꯞ ꯇꯧꯅ ꯈꯨꯝꯂꯛꯏ, "ꯍꯣꯏ, ꯍꯣꯏ, ꯍꯧꯒꯠꯂꯒꯦ, ꯄꯦꯜꯂꯄꯣꯠꯅꯤ꯫" ꯑꯁꯤ ꯍꯥꯏꯔꯒ ꯐꯩꯖꯨꯞꯇꯣ ꯑꯃꯨꯛ ꯆꯤꯡꯈꯠꯂꯤ꯫ ꯃꯗꯨꯗ ꯃꯃꯥ ꯁꯈꯤꯅ, "ꯌꯥꯝꯅ ꯊꯨꯅ ꯍꯧꯒꯠꯆꯔꯛꯎꯀꯣ, ꯏꯁꯤꯡ ꯕꯥꯜꯇꯤꯟ ꯄꯥꯏꯔꯒ ꯆꯪꯂꯛꯇ꯭ꯔꯤꯉꯩꯗ꯫" ꯑꯁꯨꯝꯅ ꯃꯃꯥ ꯁꯈꯤ ꯉꯥꯡ ꯉꯥꯡꯗꯨꯅ ꯊꯣꯛꯈꯤ꯫ ꯚꯨꯃꯦꯁꯣꯔꯁꯨ ꯃꯃꯥ ꯊꯣꯛꯈꯤꯕꯒ ꯃꯃꯤꯠ ꯑꯗꯣ ꯇꯔꯨ ꯇꯔꯨ ꯄꯥꯡꯊꯣꯛꯂꯒ ꯂꯩꯔꯦ꯫ ꯉꯔꯥꯡ ꯊꯣꯛꯈꯤꯕ ꯑꯗꯣ ꯃꯊꯪ ꯃꯊꯪ ꯅꯤꯡꯁꯤꯡꯂꯛꯏ꯫ ꯃꯔꯥꯏꯕꯛꯇ ꯁꯣꯛꯈꯤꯕ ꯑꯗꯨꯁꯨ ꯅꯤꯡꯁꯤꯡꯂꯛꯇꯨꯅ ꯃꯔꯥꯏꯕꯛꯇ ꯃꯥꯔꯒ ꯌꯦꯡꯉꯤ꯫ ꯑꯗꯨꯕꯨ ꯁꯤꯠ ꯅꯥꯜꯂꯒ ꯂꯩꯔꯝꯃꯤ, ꯀꯔꯤꯁꯨ ꯊꯦꯡꯅꯗꯦ꯫ ꯃꯁꯤꯗꯒꯤ ꯃꯍꯥꯛ ꯐꯨꯛ ꯂꯥꯎꯅ ꯍꯧꯒꯠꯂꯒ ꯃꯄꯥꯜ ꯊꯣꯛꯂꯛꯇꯨꯅ ꯌꯨꯝꯕꯤꯗ ꯊꯦꯠꯂꯤꯕ ꯃꯤꯡꯁꯦꯜ ꯑꯗꯨꯗ ꯌꯦꯡꯉꯤ꯫ ꯑꯗꯨꯕꯨ ꯀꯔꯤꯁꯨ ꯇꯧꯔꯝꯗꯦ꯫ ꯃꯁꯤꯗ ꯃꯍꯥꯛꯅ ꯉꯔꯥꯡ ꯊꯣꯛꯈꯤꯕ ꯊꯧꯗꯣꯛ ꯑꯗꯣ ꯃꯍꯥꯛꯅ ꯅꯤꯁꯥ ꯆꯥꯔꯨꯕꯗꯒꯤ ꯁꯦꯔꯥꯟ ꯇꯨꯔꯥꯟ ꯎꯕ ꯑꯣꯏꯅ ꯈꯟꯈ꯭ꯔꯦ꯫ ꯑꯁꯨꯝꯅ ꯀꯔꯤꯁꯨ ꯈꯟꯖꯤꯜꯂꯨꯗꯅ ꯚꯨꯃꯦꯁꯣꯔ ꯃꯆꯤꯟ ꯃꯌꯥ ꯁꯦꯡꯗꯣꯛꯂꯒ ꯃꯥꯅ ꯇꯧꯒꯗꯕ ꯊꯕꯛ ꯑꯗꯣꯝꯗ ꯃꯕꯨꯛꯅꯤꯡ ꯑꯣꯟꯁꯤꯟꯈ꯭ꯔꯦ꯫ ꯅꯨꯃꯤꯗꯥꯡꯒꯤ ꯃꯇꯝꯅꯤ꯫ ꯚꯨꯃꯦꯁꯣꯔ ꯆꯥꯛ ꯇꯣꯛꯂꯒ ꯃꯥꯒꯤ ꯀꯥꯗ ꯃꯥꯒꯤ ꯈꯪꯅꯖꯕꯤ ꯅꯨꯄꯤ ꯑꯗꯨꯒ ꯃꯃꯥ ꯑꯃꯗꯤ ꯃꯆꯟ ꯇꯥꯈꯤꯗꯅꯕ ꯃꯨꯔꯨꯝ ꯃꯨꯔꯨꯝ ꯋꯥꯔꯤ ꯁꯥꯟꯅꯔꯤ꯫ ꯉꯥꯏꯍꯥꯛ ꯁꯥꯟꯅꯔꯕ ꯃꯇꯨꯡ ꯇꯨꯝꯂꯁꯤ ꯍꯥꯏꯅꯗꯨꯅ ꯐꯣꯟ ꯑꯗꯣ ꯊꯝꯂꯦ꯫ ꯃꯁꯤꯗꯒꯤ ꯚꯨꯃꯦꯁꯣꯔ ꯋꯥꯈꯜ ꯅꯨꯡꯉꯥꯏꯅ ꯇꯨꯝꯊꯈꯤ꯫ ꯑꯍꯤꯡ ꯅꯣꯡꯌꯥꯏꯒꯤ ꯃꯇꯝ ꯑꯣꯏꯔꯛꯂꯤ꯫ ꯇꯥꯏꯕꯪ ꯄꯨꯝꯕ ꯅꯨꯡꯉꯥꯏꯅ ꯇꯨꯝꯈꯨꯜ ꯇꯥꯅꯔꯛꯂꯤ꯫ ꯀꯔꯤꯁꯨ ꯆꯦꯛꯃꯨꯛ ꯂꯥꯎꯗꯦ꯫ ꯈꯣꯌꯨꯝ ꯂꯥꯏꯔꯦꯝꯕ, ꯂꯥꯏꯔꯦꯝꯕꯤ ꯄꯨꯝꯅꯃꯛ ꯁꯥꯐꯣꯡꯂꯛꯇꯨꯅ ꯃꯥꯒꯤ ꯃꯥꯒꯤ ꯀꯥꯏꯗꯣꯡꯐꯝꯗ ꯁꯥꯟꯅꯕ ꯍꯧꯔꯛꯂꯤ꯫ ꯃꯇꯝ ꯑꯁꯤꯗꯅꯤ ꯚꯨꯃꯦꯁꯣꯔꯒꯤ ꯊꯣꯡꯅꯥꯎ ꯑꯗꯨꯗ ꯂꯩꯇꯨꯝꯒꯨꯝꯕ ꯄꯣꯠꯁꯛ ꯑꯃꯅ ꯂꯪꯉꯛꯄꯒꯤ ꯄꯥꯟꯕꯒꯨꯝ ꯒꯥꯛ ꯂꯥꯎꯕ ꯑꯍꯧꯕ ꯃꯈꯣꯜ ꯑꯃ ꯇꯥꯔꯛꯏ꯫ ꯃꯈꯣꯜ ꯑꯗꯨꯗ ꯚꯨꯃꯦꯁꯣꯔ ꯃꯃꯤꯠ ꯈꯪꯁꯤꯡ ꯁꯤꯡꯏ꯫ "ꯀꯅꯥꯅꯣꯅꯦ ꯃꯤꯒꯤ ꯊꯣꯡꯅꯥꯎꯁꯤꯗ ꯂꯩꯇꯨꯝ ꯂꯪꯂꯛꯂꯤꯕꯁꯤꯕꯣ?" ꯑꯁꯨꯝꯅ ꯃꯨꯔꯨꯝ ꯃꯨꯔꯨꯝ ꯁꯣꯜꯂꯒ ꯍꯧꯒꯠꯂꯛꯇꯨꯅ ꯊꯣꯡꯅꯥꯎ ꯑꯗꯣ ꯍꯥꯡꯗꯣꯛꯂꯒ ꯌꯦꯡꯏ꯫ ꯑꯗꯨꯕꯨ ꯀꯅꯥꯁꯨ ꯎꯗꯦ꯫ ꯃꯁꯤꯗꯒꯤ ꯊꯣꯡꯅꯥꯎ ꯑꯗꯨꯗꯒꯤ ꯅꯨꯡꯁꯤꯠ ꯑꯏꯪꯕ ꯁꯤꯠꯆꯤꯜꯂꯛꯇꯨꯅ ꯃꯁꯥꯗ ꯌꯩꯕꯗꯨꯗ ꯅꯨꯡꯉꯥꯏꯕꯁꯨ ꯐꯥꯎꯔꯤ꯫ "ꯁꯥꯒ ꯁꯥꯕꯅꯦ, ꯐꯅ ꯑꯗꯨꯝ ꯅꯨꯡꯉꯥꯏꯔꯦ꯫ ꯊꯣꯡꯅꯥꯎ ꯑꯁꯤ ꯍꯥꯡꯗꯣꯛꯂꯒ ꯇꯨꯝꯂꯒꯦ꯫" ꯑꯁꯨꯝꯅ ꯈꯜꯂꯗꯨꯅ ꯊꯣꯡꯅꯥꯎ ꯑꯗꯣ ꯍꯥꯡꯗꯣꯛꯂꯝꯂꯒ ꯐꯃꯨꯡ ꯆꯪꯂꯛꯇꯨꯅ ꯃꯃꯤꯠ ꯎꯏꯁꯤꯟꯗꯨꯅ ꯍꯤꯞꯇꯨꯅ ꯂꯩꯔꯤ꯫ ꯑꯗꯨꯕꯨ ꯃꯍꯥꯛ ꯇꯨꯝꯊꯕꯗꯤ ꯅꯠꯇ꯭ꯔꯤ꯫ ꯑꯁꯨꯝꯅ ꯃꯍꯥꯛꯅ ꯃꯃꯤꯠ ꯍꯦꯛ ꯎꯏꯁꯤꯟꯕꯒ ꯃꯥꯒꯤ ꯊꯣꯡꯅꯥꯎ ꯃꯄꯥ ꯑꯗꯨꯗ ꯂꯪꯆꯥꯛꯄꯤ ꯑꯗꯣ ꯃꯈꯨꯠ ꯅꯥꯝꯃꯅ ꯇꯔꯦꯡ ꯑꯗꯨꯒ ꯃꯈꯨꯠ ꯅꯥꯝꯃꯅ ꯏꯌꯣꯡ ꯄꯥꯏꯔꯗꯨꯅ ꯃꯔꯩ ꯁꯥꯡꯅ ꯇꯤꯡꯊꯣꯛꯇꯨꯅ ꯊꯣꯡꯅꯥꯎ ꯑꯗꯨꯗ ꯐꯥꯎꯖꯤꯜꯂꯛꯇꯨꯅ ꯚꯨꯃꯦꯁꯣꯔꯒꯤ ꯀꯥꯡꯈ ꯇꯝꯅ ꯄꯥꯏꯁꯤꯟꯗꯨꯅ ꯇꯨꯃꯤꯟꯅ ꯂꯩꯈ꯭ꯔꯦ꯫ ꯚꯨꯃꯦꯁꯣꯔꯅ ꯎꯏꯊꯔꯛꯂꯕ ꯀꯥꯟꯗ ꯇꯔꯦꯡ ꯂꯩꯕꯒꯤ ꯈꯣꯟꯖꯦꯜ ꯇꯥꯔꯛꯈꯤ꯫ ꯃꯈꯣꯜ ꯑꯗꯨ ꯇꯥꯕꯗꯒꯤ ꯃꯃꯤꯠ ꯃꯅꯥ ꯈꯪꯁꯤꯡ ꯁꯤꯡꯏ꯫ ꯇꯨꯃꯤꯟꯅ ꯃꯨꯟꯅ ꯇꯥꯔꯒ ꯂꯩ꯫ ꯃꯁꯤꯗꯒꯤ ꯏꯁꯩ ꯁꯛꯄꯒꯤ ꯃꯈꯣꯜꯁꯨ ꯇꯥꯔꯛꯂꯤ꯫ ꯇꯔꯦꯡ ꯂꯩꯕꯒꯤ ꯃꯈꯣꯜ ꯃꯔꯛ ꯑꯗꯨꯗ ꯃꯈꯣꯜ ꯑꯗꯨ ꯃꯥꯒꯤ ꯀꯥꯡꯈꯗꯒꯤ ꯊꯣꯛꯂꯛꯄꯅꯤ ꯍꯥꯏꯕꯁꯤ ꯈꯪꯂꯤ꯫ ꯃꯗꯨ ꯈꯪꯕꯗ ꯃꯁꯥ ꯑꯗꯣ ꯇꯨꯃꯤꯟꯅ ꯂꯩꯕ ꯌꯥꯔꯛꯇ꯭ꯔꯤ꯫ ꯁ꯭ꯋꯥꯏ ꯁ꯭ꯋꯥꯏ ꯂꯥꯎꯏ꯫ ꯉꯔꯥꯡꯒꯤ ꯊꯧꯗꯣꯛ ꯑꯗꯣ ꯑꯁꯦꯡꯕ ꯊꯣꯛꯈꯤꯕꯅꯤ ꯍꯥꯏꯕꯁꯦ ꯃꯍꯥꯛ ꯍꯧꯖꯤꯛꯇꯤ ꯈꯪꯂꯛꯂꯝꯃꯤ꯫ ꯃꯗꯨꯗ ꯇꯨꯃꯤꯟꯅ ꯂꯩꯕ ꯌꯥꯔꯛꯇꯗꯨꯅ ꯈꯪꯂꯥꯎ ꯂꯥꯎꯏ, ꯑꯗꯨꯒ ꯐꯃꯨꯡ ꯃꯊꯛ ꯑꯗꯨꯗ ꯂꯦꯞꯂꯒ ꯐꯔꯪ ꯐꯔꯪ ꯆꯣꯡꯂꯤ꯫ "ꯍꯣ ꯏꯃꯥ, ꯍꯣ ꯏꯃꯥ, ꯂꯩꯔꯦ, ꯂꯩꯔꯦ! ꯆꯥꯛꯂꯦ, ꯆꯥꯛꯂꯦ, ꯂꯪꯆꯥꯛ ꯆꯥꯛꯂꯦ!" ꯃꯍꯥꯛꯅ ꯂꯥꯎꯔꯤꯕ ꯑꯗꯣ ꯊꯪꯅꯕ ꯀꯥꯗ ꯇꯨꯝꯂꯤꯕ ꯃꯃꯥꯒ ꯃꯆꯟ ꯇꯝꯐꯥꯒꯅꯁꯨ ꯇꯥꯔꯝꯃꯤ꯫ ꯑꯗꯨꯕꯨ ꯇꯝꯐꯥꯅ ꯍꯥꯏꯔꯝꯃꯤ, "ꯑꯩꯈꯣꯏ ꯗꯥꯁꯦ ꯑꯍꯤꯡ ꯅꯣꯡꯌꯥꯏ ꯑꯁꯤꯗ ꯒꯦꯝ ꯁꯥꯟꯅꯔꯤ ꯃꯥꯜꯂꯦ, ꯀꯣꯏꯔꯥꯎ ꯍꯦꯛ ꯂꯥꯎꯔꯗꯅ꯫" ꯇꯝꯐꯥꯅ ꯑꯁꯨꯝꯅ ꯍꯥꯏꯔꯤꯕꯁꯤ ꯚꯨꯃꯦꯁꯣꯔ ꯑꯁꯤ ꯒꯦꯝ ꯁꯥꯟꯅꯕ ꯈꯨꯗꯤꯡꯒꯤ ꯀꯣꯏꯔꯥꯎ ꯂꯥꯎꯕꯅꯤ꯫ ꯃꯁꯤꯗꯒꯤ ꯃꯃꯥꯁꯨ ꯃꯆꯥꯒꯤ ꯃꯒꯨꯟ ꯈꯪꯕꯅꯤꯅ ꯂꯥꯎꯁꯤꯜꯂꯛꯏ, "ꯍꯥꯏ, ꯏꯕꯨꯡꯉꯣ ꯇꯅꯂꯥꯏ, ꯇꯥꯅꯤꯡꯗꯦꯅꯦ, ꯑꯍꯤꯡ ꯅꯣꯡꯌꯥꯏ ꯑꯁꯤꯗ ꯇꯨꯝꯕꯒ ꯑꯃꯠꯇ ꯌꯥꯗ꯭ꯔꯦ꯫ ꯑꯩ ꯆꯪꯂꯛꯂꯒꯅꯦ, ꯐꯣꯟ ꯑꯗꯣ ꯊꯨꯒꯥꯏꯔꯗꯤ ꯅꯪ ꯌꯥꯝ ꯊꯨꯅ ꯂꯦꯞꯆꯧ!" ꯃꯃꯥꯅ ꯂꯥꯎꯔꯛꯂꯤꯕꯗꯨ ꯇꯥꯕꯗ ꯄꯨꯔꯅꯦꯁꯣꯔ ꯄꯥꯈꯠꯅ ꯂꯠ ꯂꯠ ꯇꯧꯅ ꯍꯥꯏꯔꯛꯏ, "ꯅꯠꯇꯤꯌꯦ, ꯂꯩꯔꯦ, ꯂꯩꯔꯦ, ꯅꯃꯧ ꯅꯨꯄꯤ ꯂꯩꯔꯦ꯫ ꯑꯁ, ꯑꯩꯅ ꯇꯧꯗꯣꯏꯁꯤꯕꯨ ꯀꯔꯤꯅꯣ? ꯍꯥꯏ, ꯂꯪꯆꯥꯛꯄꯤ, ꯆꯦꯟꯁꯤ ꯍꯥꯏꯔꯁꯨꯅꯦ, ꯅꯣꯡꯃ ꯐꯖꯅ ꯆꯦꯟꯁꯤ꯫ ꯅꯨꯄꯥ ꯌꯥꯎꯗꯅ ꯆꯦꯜꯂꯛꯄꯁꯤ ꯅꯪꯕꯨ ꯃꯤꯌꯥꯝꯅ ꯆꯨꯝꯅ ꯍꯥꯏꯅꯕꯤꯔꯣꯏꯅꯦ꯫ ꯍꯜꯂꯣ, ꯍꯜꯂꯣ, ꯍꯜꯂꯣ!" ꯑꯁꯨꯝꯅ ꯕꯨꯃꯦꯁꯣꯔꯅ ꯄꯤꯔꯤ ꯄꯤꯔꯤ ꯇꯧꯔꯒ ꯍꯥꯏꯔꯛꯏ꯫ ꯋꯥꯔꯤ ꯑꯁꯤꯒꯤ ꯑꯅꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯑꯍꯨꯝꯁꯨꯕ ꯇꯥꯡꯀꯛꯇ ꯀꯔꯤ ꯀꯝꯗꯧꯕꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫